ꯃꯌꯥꯝꯕꯨ ꯑꯍꯥꯟꯕꯃꯛꯇꯗ ꯏꯀꯣꯛꯂꯣꯟꯅ ꯇꯔꯥꯝꯅ ꯑꯣꯛꯆꯔꯤ꯫ ꯑꯩꯈꯣꯏꯅ ꯉꯁꯤꯁꯨ ꯑꯃꯨꯛ ꯄꯨꯔꯒ ꯂꯥꯛꯆꯔꯤ ꯑꯩꯈꯣꯏꯅ ꯊꯥꯖꯔꯛꯄ ꯋꯥꯔꯤꯗ ꯃꯇꯝꯒꯤ ꯏꯆꯦꯜ ꯑꯅꯤꯁꯨꯕ ꯁꯔꯨꯛ꯫ ꯉꯁꯤꯒꯤ ꯑꯅꯤꯁꯨꯕ ꯁꯔꯨꯛ ꯑꯁꯤꯗꯅ ꯋꯥꯔꯤ ꯑꯁꯤꯅ ꯀꯔꯤ ꯍꯥꯏꯅꯤꯡꯂꯤꯕ, ꯀꯔꯤ ꯑꯣꯏꯔꯤꯕ ꯍꯥꯏꯕꯗꯣ ꯃꯌꯥꯝ ꯄꯨꯝꯅꯃꯛꯅ ꯋꯥꯔꯤ ꯑꯁꯤ ꯑꯃꯨꯛ ꯇꯥꯃꯤꯟꯅꯔꯁꯤ꯫ ꯍꯧꯖꯤꯛ ꯇꯥꯕꯤꯔꯁꯤ ꯃꯇꯝꯒꯤ ꯏꯆꯦꯜ ꯑꯅꯤꯁꯨꯕ ꯁꯔꯨꯛ꯫ ꯕꯤꯅꯟꯗꯒꯤ ꯃꯔꯨꯞ ꯑꯗꯨꯗꯤ ꯃꯍꯥꯛꯅ ꯄꯥꯝꯂꯤꯕ, ꯃꯥꯅ ꯁꯤꯜꯂꯤꯕ ꯊꯧꯔꯥꯡ ꯈꯨꯗꯤꯡꯃꯛ ꯑꯃꯠꯇ ꯌꯥꯅꯤꯡꯂꯝꯗꯦ, ꯄꯥꯝꯁꯨ ꯄꯥꯝꯂꯝꯗꯦ꯫ ꯑꯗꯨꯕꯨ ꯕꯤꯅꯟꯗꯅ ꯇꯣꯏꯅ ꯍꯥꯏꯕ, ꯇꯣꯏꯅ ꯉꯥꯡꯖꯕ ꯀꯌꯥ ꯑꯃ ꯇꯧꯕꯗꯨꯅ ꯃꯔꯨꯞ ꯑꯃ ꯑꯣꯏꯕꯅꯤꯅ ꯀꯔꯤ ꯍꯥꯏꯔꯨꯅꯤ? ꯑꯗꯨꯕꯨ ꯀꯤꯗꯤ ꯀꯤꯖꯩ, ꯆꯤꯡꯅꯔꯝꯃꯦ꯫ ꯀꯔꯤꯒꯨꯝꯕ ꯑꯩꯈꯣꯏꯅ ꯇꯧꯔꯤꯕ ꯊꯕꯛ ꯑꯁꯦ ꯃꯤꯅ ꯀꯔꯤꯒꯨꯝꯕ ꯈꯪꯈꯤꯕ ꯇꯥꯔꯕꯗꯤ ꯀꯔꯤ ꯍꯥꯏꯅꯈꯤꯅꯤ? ꯑꯩꯈꯣꯏꯕꯨ ꯀꯔꯤꯅꯤ ꯍꯥꯏꯗꯨꯅ ꯈꯟꯈꯤꯅꯤ ꯍꯥꯏꯗꯨꯅ ꯃꯃꯥꯟꯅꯕ ꯑꯗꯨꯗꯤ ꯆꯤꯡꯅꯖꯔꯝꯃꯤ, ꯄꯥꯈꯠꯆꯔꯝꯃꯤ꯫ ꯑꯗꯨꯕꯨ ꯕꯤꯅꯟꯗꯅ ꯌꯥꯃꯟꯗꯕꯗꯒꯤ ꯍꯧꯖꯤꯛꯇꯤ ꯕꯤꯅꯟꯗꯅ ꯇꯧꯁꯤ ꯍꯥꯏꯔꯤꯕ, ꯃꯥꯅ ꯂꯧꯁꯤ ꯍꯥꯏꯔꯤꯕ ꯁꯛꯂꯣꯟ ꯈꯨꯗꯤꯡꯃꯛ ꯂꯣꯏꯅ ꯂꯧꯕ ꯇꯥꯈꯤ꯫ ꯅꯨꯃꯤꯠ 4ꯅꯤ 5ꯅꯤꯒꯤ ꯃꯇꯨꯡꯗꯗꯤ ꯕꯤꯅꯟꯗ ꯃꯥꯒꯤ ꯊꯧꯔꯥꯡ ꯈꯨꯗꯤꯡꯃꯛ ꯂꯣꯏꯅ ꯌꯥꯠꯄ ꯂꯣꯏꯔꯦ꯫ ꯃꯌꯥꯝꯕꯅ ꯃꯁꯝ ꯇꯦꯟꯕꯒꯨꯝ ꯃꯍꯥꯛꯁꯨ ꯃꯁꯝ ꯇꯦꯟꯅ ꯀꯛꯏ꯫ ꯃꯌꯥꯝꯕꯗꯤ ꯑꯥꯔꯃꯤꯗ ꯀ꯭ꯂꯥꯔꯛ ꯑꯣꯏꯅ ꯂꯩꯕꯅꯤ꯫ ꯑꯗꯨꯅ ꯃꯌꯥꯝꯕꯒꯤ ꯃꯇꯧ ꯈꯨꯗꯤꯡꯃꯛ ꯃꯍꯥꯛꯅ ꯂꯣꯏꯅ ꯇꯝꯃꯤ꯫ ꯍꯧꯖꯤꯛꯇꯤ ꯇꯁꯦꯡꯅꯃꯛ ꯃꯥꯒꯤ ꯁꯛꯐꯝ ꯑꯗꯨꯗ ꯌꯦꯡꯂꯒꯗꯤ ꯑꯥꯔꯃꯤ ꯑꯃ ꯍꯥꯏꯕꯗꯣ ꯃꯍꯥꯛꯁꯨ ꯃꯥꯜꯂꯝꯃꯦ꯫ ꯅꯣꯡꯃꯒꯤ ꯅꯨꯃꯤꯠꯇ ꯃꯥꯒꯤ ꯃꯃꯥꯟꯅꯕ ꯑꯗꯨꯗ ꯕꯤꯅꯟꯗꯅ ꯋꯥꯔꯤ ꯁꯥꯔꯦ꯫ "ꯏꯇꯥꯎ, ꯃꯈꯣꯏꯅ ꯄꯥꯎ ꯍꯥꯏꯔꯛꯄꯗꯣ ꯅꯨꯃꯤꯠ 5ꯅꯤꯔꯣꯝ ꯂꯩꯔꯒꯗꯤ ꯄꯥꯎꯈꯨꯝ ꯄꯤꯔꯛꯀꯦ ꯍꯥꯏꯕꯅꯦ꯫ ꯑꯗꯨꯅ ꯉꯁꯤꯗꯤ ꯑꯃꯨꯛꯇ ꯀꯣꯏꯔꯨꯁꯤ꯫" ꯑꯁꯨꯝꯅ ꯍꯥꯏꯔꯒ ꯕꯤꯅꯟꯗ ꯑꯃꯗꯤ ꯃꯥꯒꯤ ꯃꯔꯨꯞ ꯑꯗꯣ ꯃꯦꯝꯊꯣꯏꯈꯣꯏꯒꯤ ꯂꯩꯀꯥꯏꯗ ꯃꯦꯝꯊꯣꯏ ꯂꯨꯝꯕ ꯂꯥꯛꯈꯤ꯫ ꯃꯈꯣꯏꯅ ꯂꯩꯔꯤꯉꯩ ꯃꯇꯝꯗꯗꯤ ꯃꯦꯝꯊꯣꯏꯗꯤ ꯊꯣꯛꯂꯛꯈꯤꯕ ꯅꯠꯇꯦ꯫ ꯑꯗꯨꯒ ꯃꯍꯥꯛꯀꯤ ꯃꯃꯥꯟꯅꯕꯤ ꯑꯗꯨꯗꯤ ꯕꯤꯅꯟꯗꯅ ꯀꯣꯜ ꯇꯧꯔꯝꯃꯤ꯫ ꯀꯣꯜ ꯇꯧꯕꯗꯒꯤ ꯉꯥꯏꯍꯥꯛꯇꯪ ꯂꯩꯔꯒꯗꯤ ꯃꯃꯥꯟꯅꯕꯤꯗꯨ ꯊꯣꯔꯛꯂꯦ꯫ ꯃꯃꯥꯟꯅꯕꯤ ꯊꯣꯔꯛꯄꯗ ꯕꯤꯅꯟꯗꯒ ꯃꯈꯣꯏ ꯑꯅꯤ ꯋꯥꯔꯤ ꯁꯥꯔꯦ꯫ ꯕꯤꯅꯟꯗꯅ ꯍꯪꯂꯝꯃꯤ, "ꯀꯔꯤ ꯍꯥꯏꯔꯒꯦ? ꯀꯔꯤ ꯄꯥꯎꯈꯨꯝ ꯄꯤꯔꯒꯦ?" ꯃꯃꯥꯟꯅꯕꯤꯗꯨꯅ ꯈꯨꯝꯃꯦ, "ꯋꯥꯔꯤꯕꯨꯗꯤ ꯁꯥꯔꯕꯅꯦ, ꯑꯩꯅ ꯐꯖꯅ ꯍꯥꯏꯔꯕꯅꯦ꯫ ꯑꯗꯨꯕꯨ ꯈꯪꯗꯦ, ꯈꯨꯝꯃꯨ ꯍꯥꯏꯕꯗꯤ ꯌꯥꯗꯦ, ꯑꯗꯨꯝ ꯅꯣꯛꯂꯒ ꯂꯩ꯫ ꯃꯥꯒꯤ ꯃꯇꯧꯁꯦ ꯅꯪꯕꯨꯗꯤ ꯈꯔ ꯈꯔ ꯈꯟꯕ ꯃꯥꯜꯂꯦ꯫ ꯑꯗꯨꯕꯨ ꯃꯇꯝ ꯈꯔꯗꯤ ꯉꯥꯏꯈꯣ, ꯃꯇꯝ ꯈꯔꯗꯤ ꯌꯦꯡꯈꯣ꯫ ꯅꯨꯄꯥ ꯍꯥꯟꯅ ꯀꯣꯏꯔꯛꯇꯕꯒꯤ ꯏꯀꯥꯏꯕꯒꯤꯔ ꯈꯪꯗꯦ, ꯑꯩꯅ ꯐꯅ ꯀꯟꯅ ꯍꯥꯏꯔꯕꯁꯨ ꯄꯥꯎꯈꯨꯝ ꯄꯤꯗꯦ, ꯅꯣꯛꯄꯇꯃꯛ ꯅꯣꯛꯑꯦ꯫ ꯑꯗꯣ ꯑꯩ ꯐꯖꯅꯗꯤ ꯍꯥꯏꯕꯤꯒꯦ, ꯌꯥꯒꯗꯕꯗꯤ ꯃꯥꯜꯂꯦ꯫" ꯃꯇꯝ ꯑꯗꯨꯗ ꯕꯤꯅꯟꯗꯅ ꯈꯨꯝꯃꯦ, "ꯍꯣꯏ, ꯃꯥꯒꯤ ꯄꯥꯎꯈꯨꯝꯗꯣ ꯑꯩ ꯌꯥꯝꯅ ꯇꯥꯅꯤꯡꯉꯦ꯫ ꯑꯗꯨꯕꯨ ꯑꯩꯗꯤ ꯌꯨꯝꯗ ꯂꯩꯒꯗꯕꯁꯨ ꯃꯇꯝ ꯌꯥꯝꯅ ꯀꯨꯏꯗ꯭ꯔꯦ꯫ ꯑꯗꯨꯅ ꯃꯥꯒꯤ ꯑꯁꯦꯡꯕ ꯄꯥꯎꯈꯨꯝ ꯑꯃꯇꯪ ꯇꯥꯔꯒ ꯑꯩ ꯆꯠꯂꯕꯁꯨ ꯆꯠꯀꯦ ꯇꯧꯕꯅꯦ꯫" ꯋꯥꯍꯩꯗꯨ ꯇꯥꯕꯗ ꯃꯃꯥꯟꯅꯕꯤꯗꯨꯅ ꯍꯪꯉꯦ, "ꯌꯨꯝꯗ ꯂꯩꯒꯗꯕ ꯀꯨꯏꯗ꯭ꯔꯦ ꯍꯥꯏꯔꯤꯁꯤꯕꯨ ꯀꯔꯤ ꯇꯧꯒꯦ ꯇꯥꯃꯣꯕꯣ?" ꯑꯗꯨꯝꯅ ꯍꯥꯏꯔꯛꯄꯗ ꯕꯤꯅꯟꯗꯅ ꯇꯞꯅ ꯈꯨꯝꯃꯦ, "ꯀꯩꯁꯨꯝ ꯇꯧꯕ ꯅꯠꯇꯦꯗ, ꯃꯄꯥꯟ ꯂꯝꯗ ꯂꯝ ꯀꯣꯏꯕ ꯆꯠꯂꯨꯒꯦ ꯇꯧꯕꯅꯦ꯫" ꯑꯗꯨꯝꯅ ꯑꯃ ꯍꯥꯏꯔꯛꯄꯗ ꯃꯃꯥꯟꯅꯕꯤꯗꯨꯅ ꯈꯨꯝꯃꯦ, "ꯇꯥꯃꯣꯒꯤꯁꯦ ꯋꯥ ꯈꯔ ꯂꯣꯠꯄ ꯃꯥꯜꯂꯦ꯫ ꯑꯁꯦꯡꯕ ꯍꯥꯏꯌꯣ, ꯇꯥꯃꯣꯒꯤ ꯃꯑꯣꯡ ꯃꯇꯧꯁꯤꯒ ꯍꯥꯏꯔꯒꯗꯤ ꯇꯥꯃꯣꯁꯦ ꯀꯔꯤꯒꯨꯝꯕ ꯊꯕꯛ ꯑꯃ ꯇꯧꯔꯝꯒꯗꯕ ꯃꯥꯜꯂꯦ꯫" ꯑꯗꯨꯝꯅ ꯍꯥꯏꯕꯗ ꯕꯤꯅꯟꯗ ꯏꯀꯥꯏꯕ ꯁꯥꯗꯨꯅ ꯇꯨꯃꯤꯟ ꯂꯩꯔꯝꯃꯦ꯫ ꯃꯃꯥꯟꯅꯕꯤꯗꯨꯅ ꯍꯥꯏꯔꯦ, "ꯑꯁꯦꯡꯕ ꯍꯥꯏꯌꯣ ꯃꯤ ꯇꯥꯃꯣ, ꯇꯥꯃꯣ ꯑꯁꯤꯕꯨ ꯀꯩ ꯊꯕꯛ ꯇꯧꯒꯦ? ꯑꯝꯇ ꯈꯪꯖꯒꯦꯕ꯫" ꯕꯤꯅꯟꯗꯅ ꯑꯃꯨꯛ ꯈꯨꯝꯃꯦ, "ꯑꯩ ꯀꯣꯟꯅ ꯍꯥꯏꯔꯒꯦ꯫ ꯑꯗꯣ ꯌꯥꯅꯕꯗꯤ ꯈꯔ ꯍꯥꯏꯅꯕꯤꯌꯣ, ꯑꯩꯈꯣꯏ ꯆꯠꯂꯒꯦ꯫" ꯑꯁꯨꯝꯅ ꯍꯥꯏꯔꯒ ꯌꯥꯝꯅ ꯈꯣꯏꯔꯥꯡꯍꯜꯂꯝꯂꯒ ꯕꯤꯅꯟꯗ ꯑꯃꯗꯤ ꯃꯥꯒꯤ ꯃꯔꯨꯞꯇꯣ ꯒꯥꯔꯤ ꯊꯧꯔꯒ ꯆꯠꯀꯦ ꯇꯧꯏ꯫ ꯃꯥꯒꯤ ꯃꯔꯨꯞ ꯑꯗꯨꯗꯤ ꯄꯥꯈꯠꯄꯅ ꯂꯣꯏꯔꯕꯅꯦ꯫ ꯀꯔꯤꯒꯨꯝꯕ ꯈꯪꯈ꯭ꯔꯕꯗꯤ ꯁꯣꯏꯗꯅ ꯐꯔꯛ ꯇꯥꯒꯅꯤ ꯍꯥꯏꯗꯨꯅ ꯄꯥꯈꯠꯆꯕ ꯀꯌꯥ ꯑꯃꯗꯤ ꯃꯥꯒꯤ ꯃꯔꯨꯞ ꯑꯗꯨꯗ ꯐꯥꯎꯔꯦ꯫ ꯑꯁꯨꯝꯅ ꯃꯈꯣꯏ ꯑꯅꯤꯅ ꯒꯥꯔꯤ ꯊꯧꯔꯒ ꯍꯦꯛ ꯆꯠꯀꯦ ꯇꯧꯕ ꯃꯇꯝ ꯑꯗꯨꯗꯅꯦ ꯕꯤꯅꯟꯗꯅ ꯃꯥꯒꯤ ꯑꯥꯏ ꯀꯥꯔꯗ ꯌꯥꯎꯕ ꯕꯦꯒ ꯑꯗꯣ ꯇꯞꯅ ꯊꯥꯖꯔꯝꯃꯦ꯫ ꯑꯗꯨꯒ ꯈꯪꯁꯤꯟꯅꯗꯕ ꯁꯥꯗꯨꯅ ꯌꯥꯝꯅ ꯀꯟꯅ ꯒꯥꯔꯤ ꯊꯧꯔꯒ ꯆꯠꯈꯤ꯫ ꯑꯁꯨꯝꯅ ꯕꯦꯒꯇꯨ ꯇꯥꯍꯧꯕꯗꯒꯤ ꯃꯃꯥꯟꯅꯕꯤ ꯑꯗꯨꯅ "ꯕꯦꯒ ꯇꯥꯍꯧꯔꯦ, ꯕꯦꯒ ꯇꯥꯍꯧꯔꯦ" ꯍꯥꯏꯗꯨꯅ ꯕꯤꯅꯟꯗꯕꯨ ꯀꯧꯈꯤ꯫ ꯑꯗꯨꯕꯨ ꯀꯔꯤꯃꯠꯇ ꯈꯪꯗꯕ ꯇꯥꯗꯕ ꯁꯥꯗꯨꯅ ꯌꯥꯝꯅ ꯀꯟꯅ ꯊꯧꯈꯤꯕꯅ ꯍꯧꯖꯤꯛꯇꯤ ꯃꯐꯝ ꯑꯗꯨꯗꯒꯤ ꯐꯅꯌꯥꯝꯅ ꯂꯥꯞꯈ꯭ꯔꯦ꯫ ꯃꯃꯥꯟꯅꯕꯤꯗꯨꯅ ꯕꯦꯒꯇꯨ ꯈꯨꯜꯂꯦ꯫ ꯑꯗꯨꯒ ꯕꯤꯅꯟꯗꯒꯤ ꯅꯝꯕꯔ ꯑꯗꯨꯗ ꯐꯣꯟ ꯇꯧꯁꯤꯜꯂꯦ꯫ ꯐꯣꯟ ꯇꯧꯔ ꯐꯥꯎꯕꯗ ꯕꯤꯅꯟꯗ ꯐꯣꯟ ꯄꯥꯏꯈꯠꯂꯛꯇꯦ꯫ ꯐꯣꯟ ꯄꯥꯏꯈꯠꯂꯛꯇꯕꯗꯒꯤ ꯃꯊꯪꯒꯤ ꯅꯨꯃꯤꯠ ꯑꯃꯗ ꯕꯤꯅꯟꯗ ꯂꯥꯛꯄ ꯇꯥꯔꯕꯗꯤ ꯃꯉꯣꯟꯗ ꯕꯦꯒꯇꯨ ꯄꯤꯒꯦ ꯍꯥꯏꯗꯨꯅ ꯃꯃꯥꯟꯅꯕꯤꯗꯨꯅ ꯈꯜꯂꯦ꯫ ꯑꯗꯨꯒ ꯃꯥꯒꯤ ꯕꯦꯒ ꯑꯗꯣ ꯇꯞꯅ ꯍꯥꯡꯗꯣꯛꯂꯒ ꯌꯦꯡꯉꯤ꯫ ꯃꯇꯝ ꯑꯗꯨꯗ ꯕꯤꯅꯟꯗꯒꯤ ꯑꯥꯏ ꯀꯥꯔꯗ ꯑꯗꯣ ꯃꯃꯥꯟꯅꯕꯤꯗꯨꯅ ꯎꯔꯦ꯫ ꯀꯥꯔꯗ ꯑꯗꯨ ꯎꯕꯗꯒꯤ ꯃꯃꯥꯟꯅꯕꯤꯗꯨꯒꯤ ꯋꯥꯈꯜꯗ ꯇꯞꯅ ꯈꯜꯂꯦ, "ꯑꯣ, ꯇꯥꯃꯣ ꯕꯤꯅꯟꯗꯁꯤꯗꯤ ꯊꯕꯛ ꯇꯧꯕꯖꯥꯠꯅꯤꯗꯅ꯫ ꯑꯗꯨꯅꯅꯦ ꯃꯥꯅ ꯊꯕꯛ ꯇꯧꯕ꯭ꯔꯥ ꯍꯪꯕ ꯃꯇꯝꯗ ꯍꯥꯏꯗꯣꯛꯄ ꯏꯀꯥꯏꯔꯤꯕꯁꯤꯗꯤ꯫ ꯍꯣꯏꯗ, ꯍꯌꯦꯡ ꯅꯣꯡꯃ ꯃꯥꯅ ꯂꯥꯛꯄꯗ ꯕꯦꯒꯁꯤ ꯄꯤꯕꯤꯔꯒꯦ꯫" ꯑꯁꯨꯝꯅ ꯈꯜꯂꯒ ꯍꯧꯖꯤꯛꯇꯤ ꯃꯃꯥꯟꯅꯕꯤ ꯑꯗꯨꯁꯨ ꯌꯨꯝꯗ ꯂꯥꯛꯂꯦ꯫ ꯅꯨꯃꯤꯠꯇꯨꯒꯤ ꯅꯨꯃꯤꯗꯥꯡ ꯋꯥꯏꯔꯝꯒꯤ ꯃꯇꯝꯗ ꯃꯦꯝꯊꯣꯏ ꯃꯈꯣꯏ ꯑꯅꯤ ꯊꯦꯡꯅꯈꯤ꯫ ꯋꯥꯔꯤ ꯁꯥꯟꯅꯈꯤ꯫ ꯋꯥꯔꯤ ꯁꯥꯟꯅꯕ ꯃꯇꯝꯗꯨꯗ ꯃꯃꯥꯟꯅꯕꯤꯗꯨꯅ ꯍꯥꯏꯔꯦ, "ꯃꯦꯝꯊꯣꯏ, ꯅꯪꯕꯨ ꯀꯔꯤ ꯈꯜꯂꯤꯕꯅꯣ? ꯕꯤꯅꯟꯗ ꯍꯥꯏꯔꯤꯕ ꯅꯨꯄꯥꯁꯦ ꯑꯩꯅ ꯃꯁꯛ ꯃꯨꯟꯅ ꯈꯪꯉꯦ꯫ ꯃꯍꯥꯛ ꯑꯐꯕ ꯅꯨꯄꯥꯅꯦ꯫ ꯅꯪꯅ ꯃꯉꯣꯟꯗ ꯌꯥꯕ ꯍꯥꯏꯕꯁꯦ ꯅꯪꯒꯤꯗꯤ ꯍꯌꯦꯡ ꯇꯨꯡ ꯀꯣꯟꯅ ꯅꯪꯒꯤ ꯄꯨꯟꯁꯤꯗ ꯈ꯭ꯋꯥꯏꯗꯒꯤ ꯅꯔꯥꯏꯕꯛ ꯐꯕ ꯍꯥꯏꯕꯗꯣ ꯑꯣꯏꯒꯗꯧꯔꯤꯕꯅꯦ꯫ ꯃꯍꯥꯛ ꯊꯕꯛ ꯇꯧꯕꯅꯦ꯫" ꯋꯥꯍꯩꯗꯣ ꯍꯥꯏꯔꯛꯄ ꯃꯇꯝꯗ ꯃꯦꯝꯊꯣꯏꯅ ꯈꯨꯝꯃꯦ, "ꯑꯦ, ꯅꯪꯗꯤ ꯃꯥꯒꯤ ꯃꯔꯝꯗ ꯀꯔꯝꯅ ꯈꯪꯂꯤꯕ?" ꯃꯃꯥꯟꯅꯕꯤꯗꯨꯅ ꯈꯨꯝꯃꯦ, "ꯑꯩꯒ ꯃꯥꯒꯗꯤ ꯋꯥꯔꯤ ꯇꯣꯏꯅ ꯁꯥꯟꯅꯩ꯫ ꯑꯗꯨꯕꯨ ꯃꯥꯒꯤ ꯃꯔꯝꯗ ꯑꯩꯅ ꯀꯌꯥ ꯑꯃ ꯍꯪꯂꯕꯁꯨ ꯀꯔꯤꯃꯠꯇ ꯍꯥꯏꯗꯣꯛꯇꯦ꯫ ꯑꯗꯨꯕꯨ ꯍꯧꯖꯤꯛꯇꯤ ꯃꯍꯥꯛ ꯑꯥꯔꯃꯤꯗ ꯊꯕꯛ ꯇꯧꯏ ꯍꯥꯏꯕꯁꯦ ꯑꯩꯅ ꯈꯪꯂꯦ꯫ ꯌꯦꯡꯉꯨ ꯇꯨ, ꯑꯁꯤ ꯃꯥꯒꯤ ꯀꯥꯔꯗꯅꯦ꯫ ꯕꯦꯒꯁꯤꯁꯨ ꯄꯨꯟꯅ ꯇꯥꯍꯧꯕꯅꯦ꯫ ꯑꯗꯨꯕꯨ ꯑꯩꯅ ꯐꯣꯟ ꯇꯧꯔꯒ ꯍꯥꯏꯈꯤꯕ ꯃꯇꯝꯗꯗꯤ ꯅꯣꯡꯃ ꯂꯧꯕ ꯂꯥꯛꯂꯒꯦ ꯍꯥꯏꯔꯝꯃꯦ꯫ ꯑꯗꯣ ꯅꯪ ꯃꯉꯣꯟꯗ ꯌꯥꯈꯤꯕ ꯍꯥꯏꯕꯁꯤꯅ ꯅꯪꯒꯤꯗꯤ ꯈ꯭ꯋꯥꯏꯗꯒꯤ ꯅꯔꯥꯏꯕꯛ ꯐꯕ ꯍꯥꯏꯕꯗꯣ ꯑꯣꯏꯒꯗꯧꯔꯤꯕꯅꯤ꯫" ꯋꯥꯍꯩꯗꯣ ꯍꯥꯏꯔꯛꯄꯗ ꯃꯦꯝꯊꯣꯏꯅ ꯑꯃꯨꯛ ꯌꯥꯝꯅ ꯏꯀꯥꯏꯅ ꯈꯨꯝꯃꯦ, "ꯊꯕꯛ ꯇꯧꯕ ꯇꯧꯗꯕꯒꯤꯗꯤ ꯑꯩ ꯊꯣꯏꯅ ꯈꯟꯗꯦꯗ꯫ ꯋꯥꯈꯜ ꯃꯥꯟꯅꯕ, ꯄꯨꯛꯆꯦꯜ ꯇꯤꯟꯅꯕꯗꯨꯅꯤ ꯑꯩꯅ ꯍꯦꯟꯅ ꯄꯥꯝꯂꯤꯕ꯫ ꯑꯗꯣ ꯈꯪꯗꯦ, ꯑꯩꯗꯤ ꯍꯥꯟꯅ ꯅꯨꯄꯥ ꯀꯣꯏꯗꯕꯅꯤꯅ ꯑꯁꯨꯝꯅ ꯄꯥꯎ ꯄꯤꯔꯛꯄꯁꯦ ꯌꯥꯝꯅ ꯄꯥꯈꯠꯂꯦ, ꯌꯥꯝꯅꯁꯨ ꯏꯀꯥꯏ꯫ ꯑꯗꯨꯅꯅꯦ ꯑꯩꯅ ꯄꯥꯎꯈꯨꯝ ꯄꯤꯗ꯭ꯔꯤꯕꯁꯦ꯫ ꯑꯗꯣ ꯃꯥꯒ ꯅꯪꯒ ꯋꯥꯔꯤ ꯁꯥꯟꯅꯕꯗꯗꯤ ꯃꯥꯗꯤ ꯅꯉꯣꯟꯗ ꯀꯔꯤ ꯀꯔꯤ ꯍꯥꯏꯔꯛꯀꯦ? ꯀꯔꯤ ꯀꯔꯤ ꯇꯝꯒꯦꯕ?" ꯃꯃꯥꯟꯅꯕꯤꯗꯨꯅ ꯈꯨꯝꯃꯦ, "ꯈꯪꯗꯦ ꯏꯕꯦꯝꯃ, ꯋꯥꯔꯤ ꯁꯥꯕ ꯈꯨꯗꯤꯡꯒꯤ ꯅꯪꯒꯤ ꯋꯥꯔꯤ ꯉꯥꯛꯇꯅꯦ꯫ ꯃꯍꯥꯛꯁꯦ ꯅꯉꯣꯟꯗ ꯄꯨꯡꯉꯥꯎ ꯉꯥꯎꯔꯕꯅꯦ꯫ ꯃꯁꯛ ꯍꯥꯏꯔꯦ ꯐꯖꯔꯦ, ꯊꯕꯛ ꯍꯥꯏꯔꯦ ꯇꯧꯔꯦ꯫ ꯑꯁꯤꯒꯨꯝꯕ ꯅꯨꯄꯥꯁꯤ ꯈꯪꯅꯗꯅ ꯅꯪꯕꯨ ꯀꯔꯝꯕ ꯅꯨꯄꯥ ꯈꯪꯅꯒꯦ ꯍꯥꯏꯅꯣ?" ꯃꯦꯝꯊꯣꯏꯅ ꯑꯃꯨꯛ ꯇꯞꯅ ꯈꯨꯝꯃꯦ, "ꯈꯪꯗꯦ ꯏꯕꯦꯝꯃ, ꯃꯁꯛ ꯐꯖꯩ, ꯊꯕꯛ ꯇꯧꯏ ꯍꯥꯏꯗꯨꯅꯁꯨ ꯑꯩꯈꯣꯏꯅ ꯍꯥꯟꯅ ꯍꯦꯛꯇ ꯍꯔꯥꯎꯔꯨꯕ ꯌꯥꯕ ꯅꯠꯇꯦ꯫ ꯃꯈꯣꯏ ꯀꯅꯥꯅꯣ ꯀꯔꯤꯅꯣ ꯍꯥꯏꯕꯁꯦ ꯑꯩꯈꯣꯏꯅ ꯍꯥꯟꯅ ꯊꯤꯒꯠꯐꯝ ꯊꯣꯛꯇꯕ꯭ꯔꯥ?" ꯋꯥꯍꯩꯗꯣ ꯍꯥꯏꯔꯛꯄ ꯃꯇꯝꯗ ꯃꯥꯒꯤ ꯃꯃꯥꯟꯅꯕꯤ ꯑꯗꯨꯅ ꯃꯦꯝꯊꯣꯏꯒꯤ ꯋꯥ ꯊꯠꯂꯦ꯫ ꯑꯗꯨꯒ ꯈꯨꯝꯂꯛꯑꯦ, "ꯏꯕꯦꯝꯃ, ꯑꯩꯅ ꯁꯤꯟꯕ ꯅꯨꯄꯥꯁꯦ ꯅꯪꯅ ꯊꯥꯖꯗꯦ ꯑꯁꯤꯅꯤꯅꯦ꯫ ꯑꯩꯈꯣꯏꯗꯤ ꯑꯗꯨꯒꯨꯝꯕ ꯐꯠꯇꯕ ꯅꯨꯄꯥꯗꯣ ꯅꯪꯉꯣꯟꯗ ꯄꯤꯒꯗꯕ ꯅꯠꯇꯦ꯫ ꯃꯁꯛ ꯐꯖꯕꯤ, ꯑꯋꯥꯠꯄ ꯀꯔꯤꯃꯠꯇ ꯂꯩꯇꯕꯤ ꯅꯪꯒꯤꯗꯤ ꯀꯔꯤꯒꯤ ꯇꯥꯖꯣꯞ ꯇꯥꯖꯣꯞ ꯂꯥꯏꯔꯕ ꯅꯨꯄꯥ ꯑꯃ ꯈꯪꯅꯒꯅꯤ? ꯂꯥꯏꯔꯕ ꯅꯨꯄꯥꯗ ꯀꯔꯤꯒꯤ ꯌꯨꯝ ꯄꯥꯟꯒꯅꯤ? ꯃꯈꯣꯏꯒꯨꯝꯕ ꯅꯨꯄꯥꯁꯤꯗꯤ ꯂꯦꯝꯅ ꯊꯥꯔꯣꯏꯗꯕꯅꯤ, ꯌꯥꯒꯗꯕꯅꯤ꯫ ꯑꯗꯨꯁꯨ ꯃꯇꯝ ꯀꯨꯏꯅ ꯈꯪꯅꯕ ꯌꯥꯗꯦ꯫ ꯃꯇꯝ ꯈꯔꯈꯛ ꯈꯪꯅꯔꯦꯗꯅ, ꯑꯗꯨꯒ ꯍꯦꯛꯇꯃꯛ ꯂꯩꯅꯕ ꯍꯣꯠꯅꯒꯗꯕꯅꯤ꯫ ꯍꯧꯖꯤꯛꯀꯤ ꯃꯇꯝꯗ ꯑꯐꯕ, ꯃꯇꯤꯛ ꯆꯥꯕ ꯅꯨꯄꯥ ꯍꯥꯏꯕꯁꯦ ꯄꯥꯛ ꯄꯥꯛ ꯂꯥꯛꯇꯕꯅꯦ꯫ ꯑꯩꯒꯤ ꯋꯥꯈꯜꯗꯗꯤ ꯌꯥꯔꯣ ꯍꯥꯏꯁꯤ ꯃꯉꯥꯏꯔꯦ꯫" ꯑꯗꯨꯝꯅ ꯍꯥꯏꯔꯛꯄꯗ ꯃꯦꯝꯊꯣꯏ ꯋꯥꯈꯜ ꯈꯔ ꯈꯔ ꯍꯣꯡꯉꯦ꯫ ꯃꯦꯝꯊꯣꯏꯅ ꯑꯃꯨꯛ ꯈꯨꯝꯃꯦ, "ꯑꯗꯣ ꯅꯪꯅ ꯍꯥꯏꯔꯤꯕꯗꯣ ꯑꯩ ꯌꯥꯔꯒꯦꯕ꯫ ꯑꯗꯨꯗ ꯑꯩꯅ ꯅꯨꯡꯉꯥꯏꯇꯕ ꯑꯃꯗꯤ ꯂꯩꯔꯤ꯫" ꯃꯃꯥꯟꯅꯕꯤꯗꯨꯅ ꯍꯪꯉꯦ, "ꯀꯔꯤ ꯑꯃꯨꯛ ꯇꯧꯔꯒꯦ?" ꯃꯦꯝꯊꯣꯏꯅ ꯍꯥꯏꯔꯦ, "ꯁꯨꯔꯖ ꯍꯥꯏꯔꯤꯕ ꯅꯨꯄꯥꯗꯣ ꯃꯁꯛ ꯈꯪꯕ ꯅꯠꯇ꯭ꯔꯥ? ꯃꯥꯅ ꯑꯩꯕꯨ ꯇꯥꯜꯂꯛꯄ, ꯃꯥꯅ ꯑꯩꯕꯨ ꯂꯨꯝꯖꯔꯛꯄꯁꯦ ꯃꯇꯝ ꯌꯥꯝꯅ ꯀꯨꯏꯔꯦ꯫ ꯍꯧꯖꯤꯛ ꯐꯥꯎꯕ ꯑꯩꯅ ꯃꯉꯣꯟꯗ ꯀꯔꯤꯃꯠꯇ ꯄꯥꯎꯈꯨꯝ ꯄꯤꯗꯦ, ꯀꯩꯁꯨꯝ ꯍꯥꯏꯗꯦ꯫ ꯑꯗꯨꯒꯤ ꯅꯨꯄꯥꯗꯣ ꯈꯪꯗꯦ, ꯃꯥꯅ ꯑꯩꯕꯨ ꯅꯨꯡꯁꯤꯖꯕ, ꯃꯥꯅ ꯑꯩꯕꯨ ꯈꯟꯖꯕꯁꯤꯗꯤ ꯀꯔꯤ ꯍꯥꯏꯔꯨꯅꯤ? ꯃꯥꯒꯤ ꯃꯑꯣꯡ ꯃꯇꯧꯗꯨꯒ ꯍꯥꯏꯔꯒꯗꯤ ꯑꯩ ꯑꯃꯨꯛꯁꯨ ꯌꯥꯝꯅ ꯅꯨꯡꯉꯥꯏꯇꯦ꯫ ꯃꯉꯣꯟꯗ ꯌꯥꯔꯁꯤꯔꯥ ꯍꯥꯏꯗꯨꯅ ꯐꯥꯎꯕ ꯑꯩ ꯈꯜꯂꯦ꯫ ꯑꯩꯅ ꯄꯥꯎꯈꯨꯝ ꯄꯤꯗ꯭ꯔꯕꯁꯨ ꯃꯥꯗꯤ ꯅꯨꯡꯇꯤ ꯅꯨꯃꯤꯠ ꯈꯨꯗꯤꯡꯒꯤ ꯑꯗꯨꯝ ꯂꯥꯛꯑꯦ꯫ ꯑꯩꯅ ꯌꯥꯔꯛꯈꯤꯅꯤ ꯍꯥꯏꯕꯒꯤ ꯑꯁꯥꯗ ꯃꯥ ꯉꯁꯤ ꯐꯥꯎꯕ ꯑꯩꯕꯨ ꯂꯨꯝꯂꯤ, ꯑꯩꯕꯨ ꯁꯪꯂꯤ꯫ ꯈꯪꯗꯦ ꯏꯕꯦꯝꯃ, ꯑꯗꯨꯅꯅꯦ ꯑꯩ ꯍꯧꯖꯤꯛ ꯐꯥꯎꯕ ꯅꯨꯄꯥ ꯈꯪꯅꯕ ꯂꯣꯏꯅꯕ ꯌꯥꯝꯅ ꯇꯜꯂꯤꯕꯁꯦ꯫" ꯋꯥꯍꯩꯗꯣ ꯍꯥꯏꯔꯛꯄꯗ ꯃꯃꯥꯟꯅꯕꯤꯗꯨꯅ ꯈꯨꯝꯃꯦ, "ꯌꯥꯔꯦ ꯏꯕꯦꯝꯃ, ꯅꯪ ꯑꯃ ꯄꯨꯟꯁꯤꯗ ꯑꯣꯏꯔꯔꯣꯏꯗꯕꯅꯦ꯫ ꯑꯐꯕ ꯅꯨꯄꯥ ꯂꯪꯊꯣꯛꯂꯒ ꯐꯠꯇꯕ ꯅꯨꯄꯥ ꯈꯨꯟꯕ ꯍꯥꯏꯕꯗꯣ ꯅꯪ ꯁꯣꯏꯗꯅ ꯑꯣꯏꯒꯗꯧꯔꯤꯕꯅꯤ꯫" ꯃꯦꯝꯊꯣꯏꯅ ꯑꯃꯨꯛ ꯇꯞꯅ ꯈꯨꯝꯃꯦ, "ꯑꯗꯣ ꯃꯈꯣꯏ ꯑꯅꯤꯃꯛ ꯄꯨꯟꯅ ꯈꯪꯅꯕꯗꯤ ꯀꯔꯤ ꯀꯥꯏꯒꯦ?" ꯃꯃꯥꯟꯅꯕꯤꯗꯨꯅ ꯍꯥꯏꯔꯛꯏ, "ꯏꯕꯦꯝꯃ, ꯑꯗꯨꯒꯤ ꯋꯥꯗꯨꯃ ꯄꯨꯟꯁꯤꯗ ꯈꯜꯂꯨꯅꯨ꯫ ꯅꯨꯄꯤ ꯑꯃꯅ ꯅꯨꯄꯥ ꯑꯅꯤ ꯈꯪꯅꯕ ꯍꯥꯏꯕꯁꯦ ꯀꯔꯤꯒꯨꯝꯕ ꯃꯇꯝꯗ ꯁꯣꯏꯗꯅ ꯁꯨꯝ ꯈꯪꯅꯔꯛꯀꯅꯤ꯫ ꯈꯪꯅꯔꯛꯄ ꯃꯇꯝꯗ ꯑꯃꯁꯨ ꯑꯃꯁꯨ ꯋꯥꯔꯧꯅꯒꯅꯤ, ꯁꯥꯎꯅꯕ ꯀꯌꯥ ꯑꯃ ꯐꯥꯎꯅꯒꯅꯤ꯫ ꯑꯗꯨꯒꯤ ꯁꯔꯨꯛꯄꯨꯗꯤ ꯅꯪꯅ ꯄꯥꯝꯖꯕ, ꯅꯪꯅ ꯈꯪꯅꯒꯦ ꯈꯟꯕ ꯅꯨꯄꯥꯗꯣ ꯑꯗꯨꯝ ꯈꯪꯅꯧ꯫ ꯑꯗꯨꯒ ꯑꯩꯒꯤ ꯋꯥꯈꯜꯗꯗꯤ ꯁꯨꯔꯦꯁ ꯍꯥꯏꯔꯤꯕ ꯅꯨꯄꯥꯗꯨꯗꯤ ꯀꯩꯁꯨꯝ ꯑꯣꯏꯕ ꯅꯠꯇꯦ, ꯊꯕꯛꯁꯨ ꯇꯧꯕ ꯅꯠꯇꯦ꯫ ꯑꯗꯨꯒ ꯃꯁꯛ ꯃꯇꯧ ꯍꯥꯏꯔꯦ, ꯇꯥꯃꯣ ꯕꯤꯅꯟꯗꯅ ꯂꯣꯏꯅ ꯍꯦꯜꯂꯦ꯫ ꯈꯪꯗꯦ ꯏꯕꯦꯝꯃ, ꯅꯪꯒ ꯂꯣꯏꯅꯒꯗꯕ, ꯅꯪꯒ ꯈꯪꯅꯒꯗꯕ ꯅꯨꯄꯥꯅꯦ꯫ ꯑꯩꯈꯣꯏꯅ ꯀꯔꯤ ꯍꯥꯏꯔꯨꯅꯤ? ꯑꯗꯨꯕꯨ ꯑꯐꯕ ꯅꯨꯄꯥ ꯈꯜꯂꯣ ꯍꯥꯏꯕ ꯇꯥꯔꯒꯗꯤ ꯇꯥꯃꯣ ꯕꯤꯅꯟꯗꯅ ꯐꯕ꯭ꯔꯥ ꯍꯥꯏꯗꯨꯅ ꯈꯜꯂꯦ꯫" ꯃꯦꯝꯊꯣꯏꯅ ꯑꯃꯨꯛ ꯈꯨꯝꯃꯦ, "ꯍꯣꯏ, ꯅꯈꯣꯏꯅ ꯐꯅꯤ ꯍꯥꯏꯕꯗꯣ ꯑꯩ ꯇꯧꯔꯒꯦ꯫ ꯑꯗꯨꯗꯤ ꯁꯨꯔꯦꯁ ꯍꯥꯏꯔꯤꯕ ꯅꯨꯄꯥꯗꯣ ꯐꯖꯅ ꯍꯥꯏꯗꯣꯛꯈ꯭ꯔꯁꯤꯔꯥ?" ꯃꯃꯥꯟꯅꯕꯤꯗꯨꯅ ꯈꯨꯝꯃꯦ, "ꯎꯝ, ꯍꯥꯏꯗꯣꯛꯈꯤꯁꯤ꯫ ꯈꯪꯅꯕ ꯅꯨꯄꯥ ꯂꯩ ꯍꯥꯏꯈꯣ꯫" ꯋꯥꯍꯩꯗꯨ ꯇꯥꯕꯗ ꯃꯦꯝꯊꯣꯏꯅ ꯑꯃꯨꯛ ꯈꯨꯝꯃꯦ, "ꯌꯥꯔꯣꯏꯌꯦ, ꯈꯪꯅꯕ ꯅꯨꯄꯥ ꯂꯩ ꯍꯥꯏꯕꯗꯤ ꯌꯥꯔꯣꯏ꯫ ꯑꯗꯨ ꯅꯠꯇꯕ ꯐꯖꯕ ꯂꯣꯜ ꯑꯃꯗ ꯍꯥꯏꯈꯤꯁꯦ꯫" ꯃꯃꯥꯟꯅꯕꯤꯗꯨꯅ ꯈꯨꯝꯃꯦ, ꯑꯗꯨ ꯑꯣꯏꯔꯒꯅ ꯃꯇꯝ ꯋꯥꯠꯂꯤ ꯍꯥꯏꯈꯤꯁꯤꯔꯥ?" ꯉꯟꯊꯣꯏꯅ ꯍꯥꯏꯔꯦ, "ꯑꯗꯨꯝꯅ ꯍꯥꯏꯈꯤꯕꯅ ꯐꯔꯅꯤ꯫ ꯃꯇꯝ ꯋꯥꯠꯂꯤ ꯍꯥꯏꯔꯕꯗꯤ ꯃꯥꯁꯨ ꯀꯔꯤꯒꯨꯝꯕ ꯈꯔꯗꯤ ꯈꯜꯂꯒꯅꯤ꯫ ꯑꯗꯨꯒ ꯍꯌꯦꯡ ꯃꯇꯝ ꯑꯃꯗ ꯑꯩꯅ ꯅꯨꯄꯥ ꯈꯪꯅꯕꯁꯦ ꯃꯥꯅ ꯈꯜꯂꯛꯄ ꯃꯤꯀꯨꯞꯇ ꯑꯗꯨꯝ ꯇꯜꯂꯒ ꯇꯣꯛꯈꯤꯁꯅꯨ꯫ ꯑꯗꯨꯕꯨ ꯉꯁꯤ ꯉꯁꯤꯃꯛ ꯑꯩ ꯈꯪꯅꯕ ꯅꯨꯄꯥ ꯂꯩ ꯍꯥꯏꯗꯨꯅ ꯃꯉꯣꯟꯗ ꯄꯥꯎꯈꯨꯝ ꯄꯤꯈꯤꯕꯗꯤ ꯑꯩ ꯄꯥꯝꯗꯦ꯫ ꯃꯥꯁꯦ ꯑꯩꯕꯨꯗꯤ ꯌꯥꯝꯅ ꯈꯟꯖꯕꯅꯤ, ꯅꯨꯡꯁꯤꯖꯕꯅꯤ꯫ ꯑꯗꯨꯕꯨ ꯈꯪꯗꯦ ꯏꯕꯦꯝꯃ, ꯅꯪꯅ ꯍꯥꯏꯕꯁꯤꯅ ꯐꯅꯤ ꯍꯥꯏꯔꯕꯅꯤꯅ ꯑꯩ ꯅꯪꯅ ꯍꯥꯏꯔꯤꯕꯁꯦ ꯌꯥꯔꯒꯗꯕꯅꯤ꯫ ꯑꯩꯕꯨ ꯅꯨꯡꯁꯤꯕ ꯅꯨꯄꯥ ꯀꯌꯥ ꯑꯃ ꯑꯩꯉꯣꯟꯗ ꯄꯥꯎ ꯀꯌꯥ ꯑꯃ ꯇꯠꯇꯅ ꯄꯤꯔꯛꯑꯦ꯫ ꯑꯗꯨꯒ ꯑꯩꯕꯨ ꯂꯨꯝꯕ, ꯑꯩꯕꯨ ꯀꯣꯏꯇꯥꯟ ꯇꯥꯟꯕꯁꯨ ꯂꯦꯞꯇꯦ꯫ ꯑꯗꯨꯕꯨ ꯁꯨꯔꯦꯁ ꯍꯥꯏꯔꯤꯕ ꯅꯨꯄꯥꯗꯨꯃꯛ ꯑꯩꯕꯨ ꯅꯨꯡꯁꯤꯖꯕ, ꯑꯩꯕꯨ ꯈꯟꯖꯕ ꯅꯨꯄꯥꯗꯤ ꯑꯩꯒꯤ ꯄꯨꯟꯁꯤꯗ ꯑꯃꯨꯛꯀ ꯊꯦꯡꯅꯗ꯭ꯔꯤ꯫ ꯑꯗꯨꯅꯅꯦ, ꯑꯩꯅ ꯅꯨꯄꯥ ꯀꯌꯥ ꯑꯃꯗꯗꯤ ꯇꯜꯂꯤ ꯍꯥꯏꯗꯨꯅ ꯄꯥꯎꯈꯨꯝ ꯄꯤꯈ꯭ꯔꯕꯁꯨ, ꯃꯉꯣꯟꯗꯗꯤ ꯑꯩ ꯀꯔꯤꯃꯠꯇ ꯍꯥꯏꯕ ꯉꯝꯗꯦ, ꯄꯥꯎꯈꯨꯝ ꯄꯤꯕꯁꯨ ꯉꯝꯗꯦ꯫ ꯅꯨꯄꯥ ꯑꯅꯤ ꯀꯣꯏꯕꯗꯤ ꯑꯩꯁꯨ ꯄꯥꯝꯗꯦ꯫ ꯑꯗꯨꯅ ꯑꯩ ꯁꯨꯔꯦꯁꯀꯗꯤ ꯈꯪꯅꯔꯔꯣꯏ꯫ ꯅꯪꯅ ꯍꯥꯏꯔꯤꯕ ꯅꯨꯄꯥꯗꯣ ꯑꯩ ꯌꯥꯔꯒꯦ, ꯃꯥꯒ ꯑꯣꯏꯅ ꯈꯪꯅꯔꯒꯦ꯫" ꯋꯥꯍꯩꯗꯣ ꯍꯥꯏꯔꯛꯄꯗ ꯃꯃꯥꯟꯅꯕꯤ ꯑꯗꯨꯅ ꯈꯨꯝꯃꯤ, "ꯑꯗꯨꯅ ꯏꯕꯦꯝꯃ, ꯑꯁꯤꯒꯨꯝꯕ ꯅꯨꯄꯥ ꯑꯁꯤꯗꯤ ꯅꯪꯒꯤ ꯄꯨꯟꯁꯤꯗ ꯄꯥꯛ ꯂꯥꯛꯑꯔꯣꯏ꯫ ꯑꯐꯕ ꯅꯨꯄꯥ ꯍꯥꯏꯕꯗꯣ ꯃꯈꯣꯏꯁꯤꯅꯤ꯫ ꯁꯛꯇ ꯆꯨꯗ ꯋꯥꯠꯇꯕ, ꯊꯕꯛ ꯍꯥꯏꯔ ꯇꯧꯕ꯫ ꯅꯪꯒꯤ ꯂꯥꯏꯕꯛ ꯐꯕ ꯅꯇꯧꯁꯦ ꯑꯩꯈꯣꯏꯗꯤ ꯌꯥꯝꯅ ꯀꯂꯛꯆꯩ꯫ ꯑꯗꯨꯕꯨ ꯅꯪꯉꯣꯟꯗ ꯍꯥꯏꯔꯛꯄꯅꯤꯅ ꯀꯔꯤ ꯎꯄꯥꯏ ꯂꯩ? ꯑꯩꯈꯣꯏꯗ ꯍꯥꯏꯔꯛꯄ ꯑꯣꯏꯔꯕꯗꯤ ꯑꯩꯗꯤ ꯅꯍꯥꯟꯅ ꯌꯥꯈ꯭ꯔꯒꯅꯤ꯫" ꯃꯦꯝꯊꯣꯏꯅ ꯑꯃꯨꯛ ꯈꯨꯝꯃꯤ, "ꯌꯥꯔꯦ ꯏꯕꯦꯝꯃ, ꯅꯪꯁꯨ ꯅꯁꯛ ꯊꯤꯕ ꯃꯤ ꯅꯠꯇꯦ꯫ ꯑꯐ ꯑꯐꯕ ꯅꯨꯄꯥ ꯀꯌꯥ ꯑꯃ ꯍꯪꯂꯤꯕꯗꯨꯗꯤ꯫" ꯃꯇꯝ ꯑꯗꯨꯗ ꯃꯃꯥꯟꯅꯕꯤꯗꯨꯅ ꯈꯨꯝꯃꯤ, "ꯑꯩꯈꯣꯏꯗ ꯍꯪꯕ ꯅꯨꯄꯥꯁꯤꯡꯗꯤ ꯑꯩꯅ ꯄꯥꯝꯕ, ꯑꯩꯒ ꯋꯥꯈꯜ ꯆꯥꯟꯅꯕ ꯍꯥꯏꯕꯗꯣ ꯑꯃꯠꯇꯁꯨ ꯌꯥꯎꯗꯦ꯫ ꯅꯪꯒꯤ ꯁꯤꯒꯨꯝꯕ ꯇꯥꯃꯣ ꯕꯤꯅꯟꯗꯒꯨꯝꯕ ꯅꯨꯄꯥ ꯑꯃꯅ ꯑꯩꯉꯣꯟꯗ ꯍꯥꯏꯔꯛꯄ ꯑꯣꯏꯔꯕꯗꯤ ꯑꯩꯗꯤ ꯌꯥꯒꯗꯕ꯫ ꯑꯗꯨꯕꯨ ꯃꯥꯒꯨꯝꯕ ꯅꯨꯄꯥꯗꯤ ꯑꯩꯗꯤ ꯐꯪꯒꯗꯕ ꯃꯥꯟꯗꯦ꯫" ꯑꯁꯨꯝꯅ ꯍꯥꯏꯅꯔꯒ ꯃꯈꯣꯏ ꯑꯅꯤ ꯉꯥꯏꯍꯥꯛꯇꯪꯁꯨ ꯅꯣꯛꯃꯤꯟꯅꯔꯤ꯫ ꯃꯃꯥꯟꯅꯕꯤꯗꯨꯅ ꯍꯥꯏꯔꯦ, "ꯑꯗꯣ ꯑꯩ ꯇꯥꯃꯣ ꯕꯤꯅꯟꯗꯗ ꯐꯣꯟ ꯇꯧꯈ꯭ꯔꯒꯦ꯫ ꯅꯪꯅ ꯌꯥꯔꯦ ꯍꯥꯏꯗꯨꯅ ꯄꯥꯎ ꯄꯤꯈ꯭ꯔꯒꯦ꯫" ꯃꯦꯝꯊꯣꯏꯅ ꯈꯨꯝꯃꯤ, "ꯉꯥꯏꯈꯣ, ꯉꯁꯤ ꯉꯁꯤꯃꯛꯇꯤ ꯍꯥꯏꯔꯨꯈꯤꯅꯨ꯫ ꯍꯌꯦꯡ ꯑꯌꯨꯛꯇ ꯑꯣꯏꯅ ꯍꯥꯏꯔꯣ꯫ ꯉꯁꯤ ꯀꯔꯤꯒꯨꯝꯕ ꯅꯪꯅ ꯄꯥꯎ ꯍꯥꯏꯒꯦ ꯍꯥꯏꯔꯕꯁꯨ ꯍꯣꯔꯦꯟ ꯅꯨꯃꯤꯗꯥꯡꯗ ꯑꯣꯏꯅ ꯄꯥꯎ ꯍꯥꯏꯈꯣ꯫ ꯍꯧꯖꯤꯛꯇꯤ ꯌꯥꯝꯅ ꯏꯀꯥꯏꯕ, ꯌꯥꯝꯅ ꯄꯥꯈꯠꯂꯦ꯫" ꯑꯁꯨꯝꯅ ꯍꯥꯏꯔꯝꯂꯒ ꯃꯦꯝꯊꯣꯏ ꯅꯣꯛꯐꯦꯠ ꯇꯧꯅ ꯏꯀꯥꯏ ꯏꯀꯥꯏꯅ ꯆꯦꯟꯈꯤ꯫ ꯃꯥꯒꯤ ꯃꯇꯧ ꯑꯗꯨꯗ ꯃꯃꯥꯟꯅꯕꯤ ꯑꯗꯨꯁꯨ ꯈꯪꯉꯤ, ꯃꯦꯝꯊꯣꯏꯁꯦ ꯏꯀꯥꯏꯔꯦ ꯍꯥꯏꯕ꯫ ꯅꯨꯃꯤꯠꯇꯨꯒꯤ ꯅꯨꯃꯤꯗꯥꯡꯒꯤ ꯃꯇꯝꯗ ꯕꯤꯅꯟꯗꯗ ꯐꯣꯟ ꯇꯧꯔꯝꯃꯦ꯫ ꯑꯗꯨꯒ ꯃꯃꯥꯟꯅꯕꯤ ꯑꯗꯨꯅ ꯐꯖꯅ ꯍꯥꯏꯔꯦ, "ꯃꯦꯝꯊꯣꯏꯅ ꯅꯪꯕꯨ ꯌꯥꯔꯕꯅꯦ, ꯅꯪꯉꯣꯟꯗ ꯄꯨꯡꯉꯥꯎ ꯉꯥꯎꯔꯕꯅꯦ" ꯍꯥꯏꯗꯨꯅ ꯃꯃꯥꯟꯅꯕꯤꯗꯨꯅ ꯅꯨꯡꯉꯥꯏ ꯅꯨꯡꯉꯥꯏꯕ ꯋꯥꯔꯤ ꯀꯌꯥ ꯑꯃ ꯕꯤꯅꯟꯗꯗ ꯁꯥꯔꯝꯃꯤ꯫ ꯋꯥꯔꯤꯗꯨ ꯇꯥꯕ ꯃꯇꯝꯗ ꯕꯤꯅꯟꯗ ꯑꯁꯨꯛꯀꯤ ꯃꯇꯤꯛ ꯍꯔꯥꯎꯖꯔꯝꯃꯤ, ꯅꯨꯡꯉꯥꯏꯖꯔꯝꯃꯤ꯫ ꯃꯃꯥꯟꯅꯕ ꯃꯈꯣꯏ ꯑꯅꯤ ꯋꯥꯔꯤ ꯀꯌꯥ ꯑꯃ ꯁꯥꯟꯅꯔꯒ ꯍꯔꯥꯎ ꯍꯔꯥꯎꯅ ꯅꯣꯛꯂꯦ꯫ ꯃꯃꯥꯟꯅꯕꯤꯗꯨꯅ ꯐꯣꯟ ꯊꯝꯈ꯭ꯔꯕꯗ ꯕꯤꯅꯟꯗꯅ ꯃꯥꯒꯤ ꯃꯔꯨꯞ ꯑꯗꯨꯗ ꯋꯥꯔꯤ ꯁꯥꯔꯦ꯫ "ꯀꯝꯗꯧꯕ ꯏꯇꯥꯎ, ꯑꯩꯅ ꯊꯥꯛꯄ ꯂꯥꯡ ꯍꯥꯏꯗꯤ ꯊꯨꯗ꯭ꯔꯥ? ꯑꯁꯤꯅꯤ ꯅꯨꯄꯤ ꯀꯣꯏꯕꯒꯤ ꯈ꯭ꯋꯥꯏꯗꯒꯤ ꯂꯧꯁꯤꯡ ꯂꯩꯕ ꯄꯥꯝꯕꯩ ꯍꯥꯏꯕꯗꯣ꯫" ꯑꯗꯨꯝꯅ ꯍꯥꯏꯕꯗ ꯃꯃꯥꯟꯅꯕꯗꯨꯅ ꯍꯥꯏꯔꯦ, "ꯏꯇꯥꯎ, ꯌꯥꯝꯅ ꯍꯔꯥꯎꯈꯤꯅꯨ꯫ ꯑꯗꯣ ꯅꯪꯁꯤ ꯊꯕꯛ ꯇꯧꯕ ꯁꯥꯔꯒꯅꯤ꯫ ꯑꯗꯨꯕꯨ ꯍꯧꯖꯤꯛ ꯍꯧꯖꯤꯛꯃꯛꯇꯤ ꯅꯪ ꯊꯕꯛ ꯇꯧꯕ ꯅꯠꯇꯦ꯫ ꯃꯇꯧ ꯀꯔꯝꯅ ꯃꯥꯒꯤ ꯃꯥꯡꯗ ꯀꯌꯥꯝ ꯀꯨꯏꯅ ꯂꯣꯠꯇꯨꯅ ꯂꯩꯒꯅꯤ?" ꯕꯤꯅꯟꯗꯅ ꯈꯨꯝꯃꯤ, "ꯑꯗꯨꯒꯤꯗꯤ ꯃꯇꯝ ꯃꯇꯝꯒꯤ ꯃꯇꯨꯡ ꯏꯟꯅ ꯁꯣꯏꯗꯅ ꯂꯥꯛꯆꯅꯤꯗ꯫ ꯑꯩꯗꯤ ꯊꯕꯛ ꯇꯧꯒꯗꯕꯁꯨ ꯃꯇꯝ ꯀꯨꯏꯗ꯭ꯔꯕꯅꯦ꯫" ꯃꯃꯥꯟꯅꯕꯅ ꯍꯥꯏꯔꯛꯏ, "ꯏꯇꯥꯎ, ꯐꯪꯁꯨ ꯐꯪꯗ꯭ꯔꯤꯕ ꯊꯕꯛ ꯑꯃꯗ ꯑꯗꯨꯝꯅ ꯍꯔꯥꯎꯈꯤꯅꯨ꯫ ꯀꯔꯤꯒꯨꯝꯕ ꯅꯪꯒꯤ ꯂꯥꯏꯕꯛꯀ ꯇꯝꯂꯝꯗꯗꯅ ꯊꯕꯛ ꯇꯧꯗꯕ ꯇꯥꯔꯕꯗꯤ ꯀꯝꯗꯧꯕ?" ꯕꯤꯅꯟꯗꯅ ꯈꯨꯝꯃꯤ, "ꯇꯧꯗ꯭ꯔꯒ ꯇꯧꯗ꯭ꯔꯦꯗꯅ, ꯃꯇꯝ ꯈꯔ ꯈꯪꯅꯅꯤ꯫ ꯑꯗꯨꯒ ꯃꯥꯅ ꯑꯩꯕꯨ ꯅꯨꯡꯁꯤꯔꯛꯂꯦ ꯍꯥꯏꯕ ꯃꯇꯝꯗ ꯂꯣꯏꯅ ꯍꯥꯏꯗꯣꯛꯂꯒ ꯂꯣꯏꯔꯦ꯫ ꯃꯁꯤꯒꯤ ꯃꯇꯥꯡꯗ ꯀꯔꯤꯃꯠꯇ ꯃꯊꯥ ꯁꯥꯔꯨꯅꯨꯁꯦ꯫ ꯀꯣꯏꯗꯣꯔꯤꯁꯦ ꯅꯪꯅ ꯅꯠꯇꯦ, ꯑꯩꯅ ꯀꯣꯏꯒꯗꯕꯅꯦ꯫ ꯑꯩ ꯊꯣꯛꯄ ꯄ꯭ꯂꯥꯟ ꯃꯈꯟ ꯃꯈꯟ ꯌꯥꯠꯀꯦ ꯌꯦꯡꯉꯨ, ꯑꯗꯨꯒ ꯐꯖꯅ ꯈꯟꯅꯒꯦ ꯌꯦꯡꯉꯨ꯫" ꯑꯗꯨꯝꯅ ꯍꯥꯏꯔꯒ ꯕꯤꯅꯟꯗ ꯍꯔꯥꯎ ꯍꯔꯥꯎꯅ ꯃꯣꯃꯣꯟ ꯃꯣꯃꯣꯟ ꯅꯣꯛꯂꯦ꯫ ꯃꯃꯥꯟꯅꯕ ꯑꯗꯨꯗꯤ ꯕꯤꯅꯟꯗꯅ ꯄꯥꯝꯂꯤꯕ, ꯃꯥꯅ ꯁꯤꯜꯂꯤꯕ ꯊꯧꯔꯥꯡ ꯈꯨꯗꯤꯡꯃꯛ ꯍꯩꯅꯔꯝꯗꯦ, ꯇꯟꯁꯨ ꯇꯜꯂꯝꯃꯤ꯫ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫ ꯃꯊꯪꯒꯤ ꯇꯥꯡꯀꯛꯇ ꯀꯔꯤ ꯊꯣꯛꯂꯒꯕ ꯍꯥꯏꯕꯗꯣ ꯃꯌꯥꯝ ꯄꯨꯟꯅ ꯉꯥꯏꯃꯤꯟꯅꯔꯁꯤ꯫